ꯑꯩꯁꯦ ꯉꯁꯤ ꯃꯤꯠ ꯌꯦꯡꯒꯦꯅ ꯑꯩꯈꯣꯏ ꯏꯆꯥ ꯀꯃꯂꯥꯁꯨ ꯂꯩꯕ ꯃꯐꯝꯗ ꯂꯥꯛꯄꯅꯦ꯫ ꯑꯩꯈꯣꯏꯒꯤ ꯕꯥꯕꯨ ꯕꯖꯥꯔ ꯌꯧꯗ꯭ꯔꯤꯉꯩꯗ ꯑꯩ ꯍꯣꯔꯦꯟ ꯃꯄꯥꯟꯒꯤ ꯀꯩꯅꯣꯁꯨ ꯎꯠꯆꯔꯛꯀꯦ꯫ ꯁꯦꯐ ꯁꯥꯏꯠ ꯑꯥꯏ ꯀꯤꯌꯔ ꯋꯥꯡꯖꯤꯡ ꯂꯣꯝꯗꯩ ꯂꯥꯛꯄꯗ ꯌꯦꯠ ꯊꯪꯕꯔꯣꯝꯗ ꯕꯥꯕꯨ ꯕꯖꯥꯔ ꯌꯧꯗ꯭ꯔꯤꯉꯩꯗ ꯂꯩꯕ ꯑꯩꯁꯦ ꯇꯁꯦꯡꯅ ꯐ꯭ꯔꯦꯝ ꯇꯦꯛꯑꯦꯅ ꯐ꯭ꯔꯦꯝꯁꯦ ꯑꯝꯇꯪ ꯁꯤꯟꯒꯦ ꯂꯥꯛꯑꯝꯕꯅꯦ꯫ ꯏꯆꯥ ꯀꯃꯂꯥꯁꯨ ꯂꯩꯌꯦꯅ ꯑꯗꯨ ꯉꯁꯤ ꯑꯩ ꯃꯤꯠꯀꯤ ꯑꯄꯣꯝꯕ ꯑꯃ ꯑꯩ ꯁꯤꯗ ꯃꯤꯡꯁꯦꯟ ꯎꯠꯆꯔꯛꯀꯦꯕ꯫ ꯁꯤꯒꯤ ꯁꯥꯏꯠꯁꯤꯗꯅꯦ ꯄꯣꯝ ꯑꯃ ꯌꯥꯎꯋꯦ ꯃꯆꯥ ꯑꯃ ꯃꯤꯊꯧꯒꯤ ꯇꯥꯏꯞꯇ, ꯑꯗꯨꯁꯨ ꯂꯧꯊꯣꯛꯄꯤꯔꯦ ꯌꯥꯝ ꯐꯖꯅ ꯌꯦꯡꯕꯤꯔꯒ ꯃꯦꯆꯤꯟꯗ ꯇꯧꯔꯒ ꯐꯖꯅ ꯂꯧꯊꯣꯛꯄꯤꯔꯦ꯫ ꯑꯗꯨꯒ ꯗ꯭ꯔꯣꯄꯔ ꯑꯃꯁꯨ ꯑꯦꯟꯇꯤꯕꯥꯌꯣꯇꯤꯛ ꯗ꯭ꯔꯣꯄꯔ ꯑꯃꯁꯨ ꯄꯤꯔꯦ, ꯌꯥꯝ ꯐꯖꯅ ꯌꯦꯡꯕꯤꯔꯦ꯫ ꯃꯌꯥꯝ ꯌꯥꯔꯒꯗꯤ ꯍꯥꯏꯔꯤꯕ ꯑꯣꯞꯇꯤꯀꯦꯜ ꯁꯦꯟꯇꯔ ꯕꯥꯕꯨ ꯕꯖꯥꯔ ꯌꯧꯗ꯭ꯔꯤꯉꯩꯗ ꯂꯩꯕ ꯁꯦꯐ ꯁꯥꯏꯠ ꯑꯥꯏ ꯀꯤꯌꯔ ꯑꯁꯤꯗ ꯑꯩꯈꯣꯏ ꯁ꯭ꯇꯥꯐꯁꯤꯡꯁꯤꯁꯨ ꯌꯥꯝ ꯐꯖꯅ ꯔꯤꯁꯤꯞ ꯇꯧꯕꯤ꯫ ꯑꯩ ꯍꯣꯔꯦꯟ ꯑꯩꯒꯤ ꯂꯧꯊꯣꯛꯈꯤꯕꯗꯣ ꯑꯗꯨꯁꯨ ꯃꯣꯏꯅ ꯚꯤꯗꯤꯑꯣ ꯐꯖꯅ ꯅꯝꯃꯦꯕ, ꯑꯗꯨꯁꯨ ꯑꯩ ꯁꯤꯗ ꯚꯤꯗꯤꯑꯣꯁꯤꯗ ꯑꯩ ꯍꯥꯞꯆꯔꯛꯀꯦ꯫ ꯃꯌꯥꯝꯁꯨ ꯂꯥꯛꯄꯤꯌꯨ ꯃꯐꯝꯁꯤꯗ꯫ ꯊꯦꯡꯛ ꯌꯨ꯫ ꯃꯥꯏꯗꯨ ꯁꯣꯝꯗ ꯈꯤꯇꯪ ꯂꯩꯊꯣꯛꯄꯤꯌꯨꯀꯣ꯫ ꯃꯤꯠ ꯀꯩꯅꯣ ꯇꯧꯔꯃꯤ ꯀꯩꯅꯣ ꯇꯧꯔꯣꯏꯀꯣ, ꯂꯦꯡꯉꯛꯄ ꯌꯥꯗ꯭ꯔꯤꯀꯣ꯫ ꯍꯧꯔꯒ ꯑꯣꯖꯥ ꯂꯦꯡꯕꯤꯔꯣ꯫ ꯅꯥꯕ꯭ꯔꯣ? खितंग खंबीयो। खंब हेनंगे। नाजो खंबीयो को। कोक चथोकरे। ना कोक चथोकरे। खितंग खंबीयो थोड़ा। Ama yengen haklı. ꯑꯩꯈꯣꯏꯅ ꯕꯥꯕꯨ ꯕꯖꯥꯔ ꯂꯩꯔꯦꯀꯣ꯫ ꯁꯤꯒꯤ ꯑꯩꯈꯣꯏ ꯋꯥꯡꯖꯤꯡꯂꯣꯝꯗ ꯍꯥꯏꯒꯠꯂꯛꯄꯗ ꯌꯦꯠꯂꯣꯝꯗ ꯂꯩꯕ ꯁꯦꯐ ꯁꯥꯏꯠ ꯑꯥꯏ ꯀꯤꯌꯔ ꯍꯥꯏꯅ ꯑꯩꯒꯤ ꯏꯆꯥ ꯑꯩꯒꯤ ꯁꯥꯇ꯭ꯔꯤ ꯀꯃꯂꯥꯁꯨ ꯂꯩꯔꯝꯕꯒꯤ ꯑꯩ ꯃꯐꯝꯗꯨꯗ ꯃꯣꯏ ꯌꯥꯝ ꯐꯖꯅ ꯌꯦꯡꯕꯤꯔꯦ꯫ ꯑꯗꯨ ꯃꯌꯥꯝꯁꯨ ꯂꯥꯛꯁꯤꯟꯕꯤꯔꯛꯑꯣ꯫